ꯑꯍꯥꯟꯕꯗ ꯑꯩꯒꯤ ꯌꯨꯇ꯭ꯌꯨꯕ ꯌꯦꯡꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ꯫ ꯍꯌꯦꯡꯁꯦ ꯕꯨද්ධ ꯄꯨꯔꯅꯤꯃꯥꯅꯤ, ꯕꯣꯏꯁꯥꯈꯀꯤ 19, ꯃꯦꯒꯤ ꯇꯥꯡ 23, 2025 ꯅꯤꯡꯊꯧꯀꯥꯕ ꯄꯨꯔꯅ ꯇꯤꯊꯤꯁꯦ ꯅꯨꯡꯗꯥꯡꯒꯤ ꯄꯨꯡ 7:19 ꯐꯥꯎꯕꯗ ꯄꯨꯔꯅ ꯇꯤꯊꯤ ꯄꯨꯔꯅꯤꯃꯥ ꯇꯤꯊꯤꯁꯦ ꯂꯩ꯫ ꯑꯗꯣ ꯕꯨද්ධ ꯄꯨꯔꯅꯤꯃꯥ ꯍꯥꯏꯔꯦ꯫ ꯕꯨද්ධ ꯄꯨꯔꯅꯤꯃꯥꯁꯦ ꯑꯩꯈꯣꯏꯒꯤ ꯀꯩꯅꯣꯅꯤ, ꯚꯒꯋꯥꯟ ꯕꯨද්ධꯗꯦꯕ ꯑꯕꯤꯔꯚꯥꯕꯅꯤ꯫ ꯑꯗꯣ ꯃꯥꯒꯤꯁꯦ ꯆꯍꯤ 2,594 ꯁꯨꯕꯅꯤ꯫ ꯑꯗꯨꯕꯨ ꯆꯍꯤ 5,000ꯒꯤ ꯃꯃꯥꯡꯗꯁꯨ ꯕꯨද්ධ ꯑꯃ ꯑꯣꯏꯈꯤ, ꯃꯗꯨ ꯕꯤꯍꯥꯔꯗ ꯄꯣꯛꯈꯤꯕꯅꯤ꯫ ꯁꯤꯅ ꯀꯄꯨꯂꯥ ꯄꯁꯇꯨꯗ, ꯑꯩꯈꯣꯏ ꯅꯦꯄꯥꯜ ꯍꯥꯏꯇꯥꯔꯦ, ꯑꯗꯨꯒ ꯄꯣꯛꯈꯤꯕꯅꯤ꯫ ꯑꯗꯣ ꯕꯨদ্ধ ꯄꯨꯔꯅꯤꯃꯥꯒꯤ ꯅꯨꯃꯤꯠꯁꯦ ꯑꯩꯈꯣꯏꯒꯤ ꯁ꯭ꯋꯥꯇꯤ ꯅꯈꯦꯇ꯭ꯔ ꯄꯥꯜꯂꯤ, ꯕꯔꯤꯌꯥꯟ ꯌꯣꯒꯅꯤ꯫ ꯑꯗꯣ ꯌꯣꯒꯤꯅꯤꯅ ꯚꯥꯌꯨꯀꯨꯟꯗ ꯂꯩ꯫ ꯅꯨꯡꯗꯥꯡ ꯄꯨꯡ 7:19 ꯆꯠꯈ꯭ꯔꯒ ꯅꯣꯡꯄꯣꯛꯇ ꯖꯨꯒꯅꯤ ꯂꯩꯒꯅꯤ꯫ ꯄꯨꯔꯅ ꯇꯤꯊꯤꯅꯤꯅ ꯃꯊꯛꯈꯥ ꯂꯥꯏ ꯂꯩꯒꯅꯤ, ꯑꯩꯈꯣꯏꯒꯤ ꯂꯩꯖꯥꯎꯁꯦ ꯊꯛꯈꯥ ꯂꯩꯒꯅꯤ꯫ ꯑꯗꯒꯤ ꯆꯥꯔꯣꯏꯗꯕꯅ ꯄꯨꯔꯅꯤꯃꯥ ꯇꯤꯊꯤꯗ ꯑꯩꯈꯣꯏ ꯉꯥ ꯆꯥꯛ ꯆꯥꯗꯕ, ꯉꯥ ꯆꯥꯛꯁꯦ ꯆꯥꯗꯕ ꯐꯩ꯫ ꯑꯗꯣ ꯕꯨද්ධ ꯄꯨꯔꯅꯤꯃꯥ ꯅꯨꯃꯤꯠꯇ ꯑꯩꯈꯣꯏ ꯈꯦꯇ꯭ꯔꯤ ꯃꯌꯨꯝ ꯁꯥꯒꯩꯒꯤ ꯃꯣꯏ ꯕꯨꯙꯤꯖꯝ ꯆꯪꯉꯝꯕ ꯍꯥꯏꯒꯗ꯭ꯔꯥ, ꯏꯄꯨꯔꯥꯏ ꯈꯣꯏꯔꯝꯕ ꯍꯥꯏꯅ ꯃꯣꯏ ꯃꯄꯥ ꯃꯄꯨ ꯈꯣꯏꯔꯝꯕꯒꯤ ꯊꯧꯔꯝ ꯑꯃ ꯂꯩ꯫ ꯑꯗꯨ ꯍꯌꯦꯡ ꯆꯠꯆꯔꯨꯅꯤ꯫ ꯑꯗꯨꯒ ꯕꯨদ্ধ ꯄꯨꯔꯅꯤꯃꯥꯗ ꯀꯔꯤ ꯇꯧꯅꯤ ꯍꯌꯦꯡꯁꯦ ꯍꯥꯏꯕꯗ, ꯑꯩꯈꯣꯏ ꯑꯄꯥꯟꯕ ꯍꯩꯅꯧꯗꯒꯤ ꯑꯩꯈꯣꯏꯒꯤ ꯃꯅꯥꯁꯦ, ꯍꯩꯅꯧ ꯃꯅꯥ ꯑꯄꯥꯟꯕ ꯃꯀꯣꯛ ꯌꯥꯎꯕ ꯃꯅꯥ 5ꯈꯛ ꯂꯧꯔꯒ ꯃꯀꯣꯛꯇꯨꯒ ꯄꯨꯟꯁꯤꯟꯕꯤꯔꯒ ꯊꯣꯡꯖꯤꯟꯗ ꯊꯦꯠꯄꯤꯕ, ꯑꯩꯈꯣꯏ ꯒꯦꯠꯇ ꯊꯦꯠꯄꯤꯕꯗ ꯌꯥꯝꯅ ꯐꯕ ꯀꯩꯅꯣꯅꯤ, ꯅꯤꯌꯣꯝꯅꯤ꯫ ꯑꯁꯤ ꯊꯦꯠꯂꯒ ꯌꯦꯡꯕꯤꯌꯨ, ꯆꯍꯤꯗꯨꯗ ꯌꯨꯝꯗꯨꯒꯤ ꯑꯑꯣꯟꯕ ꯈꯔ ꯂꯥꯛꯀꯅꯤ꯫ ꯑꯗꯨꯅ ꯕꯨদ্ধ ꯄꯨꯔꯅꯤꯃꯥ ꯅꯨꯃꯤꯠꯇ, ꯑꯇꯩ ꯇꯤꯊꯤꯗꯗꯤ ꯌꯥꯗꯦ, ꯕꯨদ্ধ ꯄꯨꯔꯅꯤꯃꯥꯗꯣ ꯍꯌꯦꯡꯗꯤ ꯌꯥꯝꯅ ꯐꯕ ꯍꯥꯏꯇꯥꯔꯦ, ꯅꯤꯡꯊꯧꯀꯥꯕꯁꯨ ꯑꯣꯏꯕ꯫ ꯑꯗꯨꯒꯤ ꯃꯊꯛꯇ ꯄꯨꯔꯅꯤꯃꯥꯁꯦ ꯑꯩꯈꯣꯏꯒꯤ ꯆꯦꯟꯊꯣꯛ ꯆꯦꯟꯁꯤꯟ ꯂꯩꯇꯕ ꯍꯥꯏꯇꯥꯔꯦ, ꯗꯤꯟ ꯑꯃ ꯅꯨꯡꯗꯥꯡ ꯐꯥꯎꯕꯗ ꯐꯖꯅ ꯐꯪꯕ ꯄꯨꯔꯅꯤꯃꯥꯅꯤ꯫ ꯑꯗꯨꯅ ꯄꯨꯔꯅ ꯇꯤꯊꯤꯗ ꯆꯥꯔꯣꯏꯗꯕꯅ ꯅꯤꯔꯥꯃꯦꯁ ꯆꯥꯕꯤꯔꯒ ꯍꯧꯖꯤꯛꯀꯤ ꯊꯧꯔꯝ ꯑꯁꯤ ꯇꯧꯕꯤꯕ, ꯂꯥꯏꯗ ꯏꯁꯤꯡ ꯀꯠꯄꯤꯕ꯫ ꯑꯗꯩ ꯊꯥꯁꯦ ꯂꯣꯏꯔꯛꯄꯗ ꯄꯨꯡ ꯑꯩꯈꯣꯏꯒꯤ 9 ꯃꯃꯥꯡꯗ ꯊꯥꯁꯦ, ꯕꯨද්ධꯒꯤ ꯄꯨꯔꯅꯤꯃꯥꯒꯤ ꯊꯥꯁꯦ ꯐꯖꯅ ꯊꯥ ꯈꯣꯏꯔꯝꯕ꯫ ꯊꯥ ꯈꯣꯏꯔꯝꯕꯒꯤ ꯃꯟꯇ꯭ꯔꯗꯨꯗꯤ ꯃꯊꯪꯗ ꯍꯥꯏꯖꯔꯛꯀꯦ꯫ ꯑꯗꯨꯅ ꯄꯨꯔꯅ ꯇꯤꯊꯤꯗ ꯃꯤꯅ ꯂꯩꯕꯅ ꯍꯛꯆꯥꯡ, ꯄꯨꯛꯅꯨꯡꯗ ꯊꯋꯥꯏꯅ ꯂꯩꯕꯅ ꯀꯣꯛꯇ ꯂꯥꯏꯕꯛꯇ, ꯂꯥꯏꯅ ꯆꯥꯕꯅ ꯑꯣꯛ, ꯂꯥꯏꯅ ꯂꯩꯕꯅ ꯁꯨꯃꯥꯡꯗ, ꯏ ꯈꯨꯗꯦꯡ ꯂꯩ ꯑꯄꯣꯛꯄ ꯈꯣꯏꯔꯝꯕ ꯐꯠꯇꯦ꯫ ꯑꯗꯩ ꯂꯩꯁꯪꯕꯁꯨ ꯂꯥꯏ ꯍꯤꯡꯆꯥꯕꯤꯅ ꯁꯪꯉꯤ, ꯂꯩꯁꯪꯕꯁꯨ ꯐꯠꯇꯦ ꯄꯨꯔꯅ ꯇꯤꯊꯤꯁꯦ꯫ ꯑꯗꯨꯅ ꯃꯔꯨ ꯑꯣꯏꯅ ꯑꯩꯅ ꯍꯥꯏꯖꯒꯗꯕꯗꯤ, ꯊꯣꯡꯖꯤꯟꯗ ꯑꯩꯈꯣꯏꯒꯤ ꯒꯦꯠꯇ, ꯌꯨꯝꯒꯤ ꯒꯦꯠꯇꯨꯒ ꯍꯩꯅꯧ ꯃꯅꯥꯁꯦ ꯃꯀꯣꯛꯇꯨꯒ ꯂꯪꯅ ꯄꯨꯟꯕꯤꯔꯒ ꯃꯅꯥ 5ꯇꯪ ꯊꯦꯠꯄꯤꯕ꯫ ꯃꯁꯤ ꯌꯥꯝꯅ ꯐꯕ ꯀꯩꯅꯣꯅꯤ, ꯄꯨꯔꯥꯟꯒꯤ ꯋꯥꯔꯤꯅꯤ꯫ ꯑꯗꯩ ꯂꯥꯏꯗ ꯏꯁꯤꯡ ꯀꯠꯄ, ꯂꯥꯏꯗ ꯈꯦꯔ ꯀꯠꯄ, ꯇꯟ ꯀꯠꯄꯅꯆꯤꯡꯕ ꯇꯧꯕꯤꯕ ꯉꯝꯃꯗꯤ, ꯑꯗꯨꯒꯤ ꯄ꯭ꯔꯁꯥꯗꯤꯗꯣ ꯆꯥꯔꯒ ꯃꯊꯪ ꯆꯍꯤꯒꯤ ꯕꯨද්ධ ꯄꯨꯔꯅꯤꯃꯥꯅ ꯂꯥꯛꯄꯗ ꯑꯃꯨꯛ ꯑꯁꯨꯝ ꯑꯣꯏꯅ ꯇꯧꯕ ꯉꯝꯖꯕ ꯍꯥꯏꯗꯅ ꯏꯁꯣꯔ ꯚꯒꯋꯥꯟ ꯕꯨද්ධꯒꯤ ꯃꯐꯝꯗ ꯑꯗꯨꯃꯥꯏꯅ ꯅꯤꯡꯁꯤꯡꯅ ꯄꯨꯔꯅꯤꯃꯥ, ꯑꯩꯈꯣꯏ ꯄ꯭ꯔꯀꯤꯇꯤꯗ ꯄꯨꯔꯅ ꯇꯤꯊꯤꯁꯦ ꯐꯖꯅ ꯈꯣꯏꯔꯝꯕ, ꯃꯁꯤꯅ ꯌꯥꯝꯅ ꯐꯕ ꯍꯛꯆꯥꯡꯒꯤ ꯀꯥꯡꯂꯣꯟꯅꯤ꯫ ꯃꯔꯝ ꯑꯗꯨꯅ ꯑꯩꯒꯤ ꯌꯨꯇ꯭ꯌꯨꯕ ꯌꯦꯡꯕꯤꯔꯤꯕꯁꯤꯡꯕꯨ ꯑꯩꯒꯤ ꯃꯔꯛ ꯃꯔꯛꯇ ꯄꯨꯔꯥꯟꯒꯤ ꯑꯣꯏꯕ, ꯍꯛꯆꯥꯡꯒꯤ ꯑꯣꯏꯕ ꯄꯨꯝꯅꯃꯛ ꯍꯥꯏꯖꯔꯛꯀꯦ꯫ ꯑꯗꯨꯅ ꯑꯩꯒꯤ ꯌꯨꯇ꯭ꯌꯨꯕ ꯅꯣꯡꯃꯒꯤ ꯀꯥꯏꯗꯅ ꯇꯧꯕꯤꯌꯨ, ꯁꯤꯌꯥꯔ ꯇꯧꯕꯤꯌꯨ꯫